ꯃꯌꯥꯝ ꯉꯁꯤꯗꯤ ꯃꯌꯥꯝꯒꯤꯗꯃꯛꯇ ꯚꯤꯗꯤꯑꯣ ꯑꯃ ꯄꯨꯗꯨꯅ ꯂꯥꯛꯆꯔꯤꯀꯣ. ꯉꯁꯤꯒꯤ ꯚꯤꯗꯤꯑꯣꯁꯤꯅ ꯁꯤꯒꯤ OneFootball ꯍꯥꯏꯔꯤꯕ ꯑꯦꯌꯔꯗ꯭ꯔꯣꯞꯁꯤꯒꯤ ꯚꯤꯗꯤꯑꯣꯅꯤ. ꯍꯥꯏꯔꯤꯕ ꯑꯦꯌꯔꯗ꯭ꯔꯣꯞꯁꯦ ꯑꯩꯈꯣꯏꯒꯤ 300 ꯃꯤꯂꯤꯌꯟ ꯍꯦꯟꯅ ꯔꯦꯁ ꯇꯧꯔꯕ ꯑꯦꯌꯔꯗ꯭ꯔꯣꯞꯅꯤ. ꯑꯗꯨꯒꯤ ꯃꯊꯛꯇ ꯑꯃꯨꯛ ꯀꯟꯐꯥꯔꯝ ꯑꯃꯨꯛ ꯑꯣꯏꯁꯜꯂꯛꯏꯅꯦꯕꯀꯣ. ꯀꯟꯐꯥꯔꯝ ꯑꯃꯨꯛ ꯑꯣꯏꯁꯜꯂꯛꯄꯅꯤꯅ ꯄꯣꯠꯁꯦ ꯁꯨꯡꯁꯣꯏ ꯁꯣꯏꯗꯅ ꯔꯤꯂꯤꯁ ꯇꯧꯔꯛꯀꯗꯧꯕ ꯄꯣꯠ ꯑꯃꯈꯛ ꯑꯣꯏ. ꯍꯥꯏꯕꯗꯤ ꯄꯩꯁꯥꯁꯦ, ꯇꯣꯀꯟꯁꯦ ꯑꯩꯈꯣꯏꯅ ꯁꯨꯡꯁꯣꯏ ꯁꯣꯏꯗꯅ ꯇꯥꯜꯍꯧꯔꯒ ꯑꯗꯨꯝ ꯁꯦꯟ ꯈꯔꯗꯤ ꯇꯥꯜꯍꯧꯕ ꯌꯥꯕ ꯀꯩꯅꯣ ꯑꯣꯏꯔꯤꯅꯤ, ꯄ꯭ꯔꯣꯖꯦꯛ ꯑꯣꯏꯔꯤꯅꯤꯀꯣ. ꯑꯗꯨꯗꯨꯅ ꯁꯤꯁꯦ ꯀꯃꯥꯏꯅ ꯇꯧꯔꯒ ꯍꯥꯡꯒꯗꯒꯦ, ꯀꯃꯥꯏꯅ ꯇꯧꯒꯗꯒꯦ ꯍꯥꯏꯕꯗꯣ ꯑꯩ ꯚꯤꯗꯤꯑꯣꯁꯤꯗ ꯎꯠꯂꯛꯀꯦ. ꯑꯗꯨꯒ ꯁꯤꯒꯤ ꯆꯪꯒꯗꯕ ꯂꯤꯡꯛꯇꯨꯅ ꯑꯩ ꯗꯤꯁꯀ꯭ꯔꯤꯞꯁꯟꯗ ꯂꯤꯡꯛ ꯑꯣꯏꯅ ꯍꯥꯞꯄꯝꯒꯦ. ꯄꯤꯟ ꯀꯃꯦꯟ ꯑꯣꯏꯅꯁꯨ ꯑꯩ ꯊꯝꯖꯔꯝꯒꯦꯀꯣ. ꯑꯗꯨꯒꯤ ꯂꯤꯡꯛꯇꯨ ꯀꯣꯄꯤ ꯇꯧꯁꯟꯕꯤꯔꯣ. ꯀꯣꯄꯤ ꯇꯧꯔ ꯃꯇꯨꯡꯗ ꯁꯤꯒꯤ ꯂꯤꯡꯛꯁꯦ ꯑꯣꯏꯗꯣꯏꯅꯤꯀꯣ ꯃꯌꯥꯝ. ꯁꯤꯁꯦ ꯀꯣꯄꯤ ꯇꯧꯁꯟꯕꯤꯔꯣ. ꯇꯧꯔ ꯃꯇꯨꯡꯗ ꯑꯗꯣꯝꯒꯤ ꯃꯦꯁꯦꯖ ꯕ꯭ꯔꯥꯎꯖꯔꯗ ꯆꯪꯕꯤꯔꯣꯀꯣ. ꯚꯤꯗꯤꯑꯣꯁꯦ ꯉꯁꯤꯅ ꯑꯍꯥꯟꯕ ꯌꯦꯡꯕ ꯑꯣꯏꯇꯥꯔꯒꯗꯤ ꯃꯦꯁꯦꯖ ꯕ꯭ꯔꯥꯎꯖꯔ ꯍꯥꯏꯁꯦ ꯑꯩꯈꯣꯏꯒꯤ ꯄ꯭ꯂꯦ ꯁ꯭ꯇꯣꯔꯗ ꯑꯗꯨꯝ ꯐꯪꯕꯅꯤ. ꯁꯤꯁꯦ ꯗꯥꯎꯟꯂꯣꯗ ꯇꯧꯁꯟꯕꯤꯔꯣ. ꯑꯗꯨ ꯃꯌꯥꯝ ꯍꯧꯖꯤꯛꯀꯤ ꯂꯤꯡꯛꯇꯣ ꯀꯣꯄꯤ ꯇꯧꯔꯦꯗꯅ. ꯀꯣꯄꯤ ꯇꯧꯔ ꯃꯇꯨꯡꯗ ꯀꯣ ꯃꯌꯥꯝ ꯇꯧꯕꯤꯗꯣꯏꯁꯦ ꯁꯤꯒꯤ ꯑꯦꯛꯁꯇꯦꯟꯁꯟꯁꯤꯗ ꯆꯪꯁꯤꯀꯣ ꯃꯌꯥꯝ. ꯃꯌꯥꯝ ꯑꯦꯛꯁꯇꯦꯟꯁꯟꯁꯤꯗ ꯃꯌꯥꯝ ꯁꯤꯒꯤ ꯍꯥꯡꯕꯁꯦ ꯑꯩꯈꯣꯏꯒꯤ ꯋꯥꯂꯦꯠ ꯑꯃ ꯀꯅꯦꯛ ꯇꯧꯗꯣꯏꯅꯦꯕꯀꯣ. ꯋꯥꯂꯦꯠꯁꯦ ꯑꯩꯈꯣꯏꯒꯤ ꯃꯦꯇꯥꯃꯥꯛꯁ ꯇꯧꯕꯤꯔꯣ. ꯃꯦꯇꯥꯃꯥꯛꯁ ꯍꯥꯏꯔꯤꯕ ꯋꯥꯂꯦꯠꯁꯤ ꯀꯃꯥꯏꯅ ꯗꯥꯎꯟꯂꯣꯗ ꯇꯧꯒꯗꯒꯦ ꯍꯥꯏꯕ ꯄꯣꯠꯇꯣ ꯑꯃ ꯂꯥꯛꯑꯒꯦꯀꯣ. ꯍꯥꯏꯗꯤ ꯌꯥꯎꯗ꯭ꯔꯤꯕ, ꯈꯪꯗ꯭ꯔꯤꯕ, ꯈꯣꯠꯇ꯭ꯔꯤꯕ ꯃꯌꯥꯝꯒꯤ ꯃꯦꯁꯦꯖꯀꯤ ꯁꯔꯁ ꯇꯧꯐꯝꯁꯤꯗ ꯆꯪꯕꯤꯔꯣ. ꯑꯗꯨꯒ ꯁꯤꯗ ꯀ꯭ꯔꯣꯝ ꯋꯦꯕ ꯁ꯭ꯇꯣꯔ ꯑꯅ ꯊꯥꯔꯤꯁꯦ ꯃꯌꯥꯝ. ꯁꯤꯗ ꯀ꯭ꯔꯣꯝ ꯍꯥꯏꯐꯦꯠ ꯅꯝꯃꯒꯦꯀꯣ. ꯋꯦꯕ ꯁ꯭ꯇꯣꯔ ꯍꯥꯏꯁꯦ ꯁꯤꯗ ꯁꯔꯁ ꯇꯧꯕꯤꯔꯣꯀꯣ. ꯆꯪꯉꯦꯀꯣ. ꯁꯤꯒꯤ ꯑꯍꯥꯟꯕꯒꯤꯁꯦ ꯀ꯭ꯔꯣꯝ ꯋꯦꯕ ꯁ꯭ꯇꯣꯔ ꯍꯥꯏꯁꯤꯗ ꯆꯪꯕꯤꯔꯣꯀꯣ. ꯑꯗꯨꯒ ꯁꯤꯗ ꯆꯪꯉ ꯃꯇꯨꯡꯗ ꯁꯤꯗ ꯁꯔꯁ ꯇꯧꯕꯤꯔꯣ. ꯁꯔꯁ ꯇꯧꯕꯤꯗꯣꯏꯁꯦ ꯑꯩꯈꯣꯏꯒꯤ ꯀꯩꯅꯣ ꯑꯅ ꯃꯦꯇꯥꯃꯥꯛꯁ ꯑꯅ ꯁꯔꯁ ꯇꯧꯕꯤꯔꯣꯀꯣ. ꯃꯦꯇꯥꯃꯥꯛꯁ ꯑꯅ ꯁꯔꯁ ꯇꯧꯕꯤꯔꯣ. ꯃꯦꯇꯥꯃꯥꯛꯁ ꯑꯅ ꯁꯔꯁ ꯇꯧꯕꯤꯔꯣꯀꯣ. ꯁꯤꯁꯦ ꯑꯩꯅ ꯀꯩꯒꯨꯝꯕ ꯃꯦꯇꯥꯃꯥꯛꯁ ꯍꯥꯟꯅ ꯀꯩꯅꯣꯗ ꯑꯦꯛꯁꯇꯦꯟꯁꯟꯗ ꯌꯥꯎꯕꯤꯕ ꯑꯣꯏꯇꯥꯔꯒꯗꯤ ꯚꯤꯗꯤꯑꯣꯁꯦ ꯁ꯭ꯀꯤꯞ ꯑꯗꯨꯝ ꯇꯧꯕꯤꯔꯣꯀꯣ. ꯑꯍꯥꯟꯕ ꯑꯣꯏꯕ ꯈꯪꯗꯕꯈꯩꯒꯤꯅꯤ ꯑꯩꯅ ꯍꯥꯏꯔꯤꯁꯦ. ꯁꯤꯒꯤ ꯑꯍꯥꯟꯕꯗ ꯃꯦꯇꯥꯃꯥꯛꯁ ꯊꯣꯛꯂꯛꯏꯁꯤꯗ ꯅꯝꯕꯤꯔꯣꯀꯣ. ꯑꯗꯨꯒ ꯁꯤꯒꯤ ꯃꯦꯇꯥꯃꯥꯛꯁꯁꯦ ꯁꯣꯝꯗ ꯆꯤꯡꯊꯣꯛꯑꯀꯥꯟꯗ ꯁꯤꯗ ꯔꯤꯃꯨꯚ ꯐ꯭ꯔꯣꯝ ꯀ꯭ꯔꯣꯝ ꯑꯅ ꯌꯥꯎꯋꯦꯕꯀꯣ. ꯁꯤꯁꯦ ꯑꯩ ꯑꯣꯜꯔꯦꯗꯤ ꯍꯥꯞꯄꯩꯅꯤ. ꯍꯥꯞꯇꯕ ꯃꯤ ꯑꯃ ꯑꯣꯏꯔꯒꯗꯤ ꯑꯦꯗ ꯇꯨ ꯀ꯭ꯔꯣꯝ ꯑꯅ ꯊꯣꯛꯑꯝꯒꯅꯤ. ꯑꯗꯨꯗ ꯑꯦꯗ ꯇꯧꯁꯟꯕꯤꯔꯣꯀꯣ. ꯑꯗ ꯅꯝꯃꯀꯥꯟꯗ ꯑꯣꯀꯦ ꯇꯧꯁꯟꯕꯤꯔꯒ ꯑꯗꯨꯝ ꯑꯦꯗ ꯇꯧꯔꯛꯑꯅꯤ. ꯑꯦꯗ ꯇꯧꯔ ꯃꯇꯨꯡꯗ ꯀꯥꯏꯗ ꯌꯥꯎꯒꯗꯒꯦ ꯍꯥꯏꯕ ꯃꯇꯝꯗ ꯁꯤꯗ ꯃꯈꯥꯒꯤ ꯄꯔꯦꯡꯁꯤꯗ ꯑꯩꯈꯣꯏꯒꯤ ꯁꯤꯗ 3 ꯗꯣꯠ ꯑꯃ ꯌꯥꯎꯔꯦ. 3 ꯗꯣꯠꯀꯤ ꯅꯥꯀꯟꯗ ꯑꯦꯗ ꯑꯃ ꯌꯥꯎꯔꯦ. ꯑꯦꯗꯀꯤ ꯅꯥꯀꯟꯗ ꯌꯥꯎꯔꯤꯕ ꯁꯤꯒꯤ ꯍꯧꯖꯤꯛꯀꯤ ꯖꯒꯥ ꯂꯥꯎꯕ ꯃꯥꯒꯤ ꯁꯤꯝꯕꯣꯜ, ꯋꯤꯌꯔꯗ ꯑꯣꯏꯕ ꯁꯤꯝꯕꯣꯜꯁꯦ ꯁꯤꯗ ꯅꯝꯕꯤꯔꯣꯀꯣ. ꯁꯤꯗ ꯅꯝꯃꯀꯥꯟꯗ ꯁꯤꯗ ꯃꯦꯇꯥꯃꯥꯛꯁꯁꯦ ꯁꯤ ꯌꯥꯎꯔꯝꯕꯅꯦꯕ. ꯑꯦꯀꯥꯎꯟ ꯂꯩꯇ꯭ꯔꯒꯗꯤ ꯃꯌꯥꯝ ꯑꯦꯀꯥꯎꯟ ꯑꯅꯧꯕ ꯑꯃ ꯀ꯭रिꯌꯦꯠ ꯇꯧꯕꯤꯔꯣ. ꯁꯤꯁꯦ ꯑꯍꯥꯟꯕ ꯍꯥꯞꯄ ꯑꯣꯏꯔꯒꯗꯤꯀꯣ ꯀ꯭रिꯌꯦꯠ ꯅ꯭ꯌꯨ ꯑꯦꯀꯥꯎꯟ ꯍꯥꯏꯔꯒ ꯑꯗꯨꯝ ꯊꯣꯛꯂꯛꯑꯅꯤ. ꯑꯗꯨꯒ ꯀ꯭रिꯌꯦꯠ ꯇꯧꯕꯤꯔꯣ. ꯑꯗꯣ ꯈꯪꯗꯕꯒꯤ ꯑꯣꯏꯅ ꯚꯤꯗꯤꯑꯣ ꯑꯃ ꯄꯨꯗꯨꯅ ꯂꯥꯛꯆꯒꯦꯀꯣ. ꯑꯗꯨꯒ ꯑꯦꯀꯥꯎꯟꯗꯨ ꯀ꯭रिꯌꯦꯠ ꯇꯧꯔ ꯃꯇꯨꯡꯗ ꯉꯁꯥꯏ ꯑꯩꯅ ꯀꯣꯄꯤ ꯇꯧꯈꯤꯕꯗꯣ ꯁꯤꯗ ꯄꯦꯁ ꯇꯧꯁꯜꯂꯒꯦꯕꯀꯣ. ꯄꯦꯁ ꯇꯧꯁꯜꯂꯒ ꯆꯪꯕꯤꯔꯣꯕ. ꯆꯪꯕꯤꯔꯛꯑꯣ. ꯑꯗꯨꯗꯨꯒ ꯁꯨꯃꯥꯏꯅ ꯂꯩꯔꯅꯦꯕꯀꯣ. ꯁꯤꯒꯤ ꯇꯥꯛꯁ ꯃꯌꯥꯝꯁꯦ ꯇꯧꯔꯒꯅꯦꯕ ꯑꯩꯅ ꯀꯩꯅꯣꯁꯦ ꯁꯤꯗ ꯐꯨꯠꯕꯣꯜ ꯍꯥꯏꯔꯤꯁꯦ. ꯕꯣꯜ ꯍꯥꯏꯕꯀꯣ. ꯐꯨꯠꯕꯣꯜ ꯑꯅꯤ. ꯕꯣꯜ ꯍꯥꯏꯔꯤꯕ ꯄꯣꯠꯁꯤꯅꯤꯀꯣ ꯑꯩꯈꯣꯏꯅ ꯇꯥꯟꯗꯣꯏꯁꯦ. ꯑꯦꯌꯔꯗ꯭ꯔꯣꯞꯁꯦ ꯐꯪꯅꯕꯒꯤꯗꯃꯛꯇ ꯍꯥꯏꯇꯥꯔꯦ. ꯑꯗꯨꯅ ꯃꯊꯛꯀꯤꯁꯤꯒꯤ ꯀꯣꯔꯅꯔꯗ ꯌꯥꯎꯔꯤꯕ ꯁꯥꯏꯟ ꯏꯟ ꯑꯁꯦ ꯅꯝꯕꯤꯔꯣꯀꯣ. ꯁꯥꯏꯟ ꯏꯟꯁꯦ ꯇꯧꯕ ꯃꯇꯝꯗ ꯋꯥꯂꯦꯠ ꯁꯥꯏꯟ ꯏꯟ ꯇꯧꯒꯦꯔꯥ, ꯒꯨꯒꯜꯗ ꯁꯥꯏꯟ ꯏꯟ ꯇꯧꯒꯦꯔꯥ, ꯁꯨꯃꯥꯏꯅ ꯇꯧꯔ ꯊꯣꯛꯂꯛꯑꯦꯀꯣ. ꯑꯗꯨ ꯃꯌꯥꯝ ꯋꯥꯂꯦꯠꯇ ꯆꯪꯉꯁꯤꯀꯣ. ꯋꯥꯂꯦꯠꯇ ꯇꯧꯕꯅ ꯑꯗꯨꯝ ꯁꯝꯃꯅꯤ ꯍꯥꯏꯇꯥꯔꯦ. ꯑꯗꯣ ꯃꯦꯇꯥꯃꯥꯛꯁ ꯇꯧꯔꯁꯤ ꯃꯌꯥꯝ. ꯃꯦꯇꯥꯃꯥꯛꯁ ꯍꯥꯞꯄꯅꯤꯅꯀꯣ. ꯃꯦꯇꯥꯃꯥꯛꯁꯁꯦ ꯑꯩꯒꯤ ꯑꯦꯀꯥꯎꯟ ꯑꯃꯗ ꯇꯧꯔꯛꯀꯦꯀꯣ. ꯑꯦꯀꯥꯎꯟ ꯅꯝꯕꯔ 3ꯁꯤꯗ ꯇꯧꯔꯒꯦ. ꯁꯤ ꯀꯅꯦꯛ ꯑꯅ ꯃꯈꯥꯗ ꯑꯦꯀꯥꯎꯟꯁꯦ ꯁꯨꯃꯥꯏꯅ ꯂꯩꯔꯦꯀꯣ. ꯑꯗꯨꯒ ꯀꯅꯦꯛ ꯑꯅ ꯌꯥꯎꯔꯤꯁꯤ ꯆꯪꯕꯤꯔꯣ. ꯀꯅꯦꯛꯁꯤ ꯆꯪꯕꯤꯔꯣ. ꯎꯪꯉꯒ ꯍꯥꯏꯐꯦꯠ ꯂꯩꯔꯦ. ꯊꯣꯛꯂꯛꯏꯕ ꯃꯌꯥꯝꯁꯦ ꯑꯗꯨꯝ ꯑꯣꯀꯦ, ꯀꯅꯦꯛ, ꯑꯣꯀꯦ ꯅꯝꯗꯣꯏꯅꯤꯀꯣ. ꯁꯤ ꯀꯟꯐꯥꯔꯝ ꯑꯅ ꯊꯣꯛꯂꯛꯏꯁꯦ ꯅꯝꯕꯤꯔꯣ. ꯀꯟꯐꯥꯔꯝꯗ ꯅꯝꯕꯤꯔꯣ. ꯁꯤꯁꯦ ꯑꯦꯛꯁꯦꯞ ꯇꯧꯁꯟꯕꯤꯔꯣꯀꯣ. ꯁꯨꯃꯥꯏꯅ ꯂꯩꯔꯦ. ꯁꯤ ꯍꯥꯡꯈ꯭ꯔꯦꯀꯣ. ꯍꯧꯖꯤꯛ ꯍꯥꯡꯈ꯭ꯔꯦ. ꯃꯥ ꯍꯥꯏ ꯇ꯭ꯋꯤꯇꯔ ꯀꯅꯦꯛ ꯇꯧꯕꯤꯌꯣ, ꯑꯃ ꯀꯅꯦꯛ ꯇꯧꯕꯤꯌꯣ ꯍꯥꯏꯌꯦꯀꯣ. ꯑꯗꯨꯅ ꯇ꯭ꯋꯤꯇꯔꯁꯦ ꯍꯥꯏꯐꯦꯠ ꯀꯅꯦꯛ ꯇꯧꯁꯟꯁꯤꯀꯣ ꯃꯌꯥꯝꯁꯨ ꯑꯗꯨꯝ ꯇꯧꯁꯟꯕꯤꯌꯨꯀꯣ. ꯍꯥꯏꯗꯤ ꯍꯌꯦꯡ
ꯁꯤ ꯀꯅꯦꯛ ꯇꯧꯔꯝꯗ꯭ꯔꯦ ꯅꯪ ꯏꯂꯤꯖꯤꯕꯜ ꯑꯣꯏꯗ꯭ꯔꯦ ꯈꯣꯠꯇ꯭ꯔꯦ ꯍꯥꯏꯔꯗꯤ ꯅꯨꯡꯉꯥꯏꯇꯦꯕ ꯑꯗꯨꯁꯨꯀꯣ ꯑꯗꯨꯅ ꯇ꯭ꯋꯤꯇꯔꯁꯦ ꯀꯅꯦꯛ ꯇꯧꯁꯟꯕꯤꯔꯣ ꯑꯗꯨ ꯑꯣꯟꯊꯣꯛꯅ ꯇꯞꯅ ꯆꯠꯈ꯭ꯔꯦꯗꯀꯣ ꯃꯑꯣꯡ ꯍꯥꯟꯅ ꯁꯤꯒꯤ ꯑꯦꯀꯥꯎꯟꯁꯤꯗꯤ ꯌꯥꯔꯣꯏꯀꯣ ꯃꯔꯝꯗꯤ ꯁꯤꯒꯤ ꯑꯦꯀꯥꯎꯟꯁꯤꯗ ꯑꯩ ꯑꯣꯜꯔꯦꯗꯤ ꯑꯃꯒ ꯀꯅꯦꯛ ꯇꯧꯅꯈ꯭ꯔꯕꯅꯦ ꯑꯗꯨꯒ ꯃꯌꯥꯝ ꯃꯔꯛꯊꯅ ꯇ꯭ꯋꯤꯇꯔꯒꯤ ꯂꯤꯡꯛꯁꯨ ꯑꯩ ꯗꯤꯁꯀ꯭ꯔꯤꯞꯁꯟꯗ ꯍꯥꯞꯄꯝꯒꯦ ꯇ꯭ꯋꯤꯇꯔ ꯐꯣꯂꯣ ꯇꯧꯕꯤꯔꯛꯑꯣ ꯑꯩꯁꯨ ꯐꯣꯂꯣ ꯕꯦꯛ ꯑꯗꯨꯝ ꯇꯧꯖꯔꯛꯀꯦꯀꯣ ꯑꯗꯨꯅ ꯇ꯭ꯋꯤꯇꯔꯁꯦ ꯑꯃ ꯍꯥꯞꯄꯛꯑꯒꯦ ꯍꯧꯖꯤꯛ ꯇ꯭ꯋꯤꯇꯔꯁꯦ ꯌꯥꯔꯣꯏꯕ ꯁꯤꯁꯦ ꯀꯣ ꯁꯤꯕꯨꯗ ꯊꯣꯏ ꯇꯧꯁꯜꯂꯁꯤ ꯑꯗꯨ ꯂꯣꯛꯏꯟ ꯇꯧꯔꯤꯕ ꯑꯦꯀꯥꯎꯟꯗꯨꯅꯤꯀꯣ ꯑꯩꯅ ꯁꯣꯝꯗ ꯁꯝꯈꯤꯗꯣꯏꯁꯦ ꯇ꯭ꯋꯤꯇꯔꯒꯤ ꯑꯣꯏꯅ ꯁꯝꯈꯤꯗꯣꯏꯁꯦ ꯑꯗꯨꯒꯅꯦ ꯇꯥꯛꯁ ꯀꯩ ꯇꯧꯔꯛꯀꯗꯣꯏꯁꯦ ꯍꯥꯏꯗꯤ ꯑꯦꯀꯥꯎꯟ ꯁꯝꯗ꯭ꯔꯒꯗꯤ ꯌꯥꯔꯣꯏꯕꯀꯣ ꯁꯤ ꯑꯦꯀꯥꯎꯟꯁꯦ ꯁꯝꯃꯦꯀꯣ ꯑꯗꯨꯅ ꯉꯁꯥꯏꯒꯤ ꯁꯤꯒꯤ OneFootballꯁꯦ ꯍꯥꯏꯐꯦꯠ ꯇꯛꯂꯥꯎ ꯀꯛꯊꯠꯈ꯭ꯔꯁꯤꯀꯣ ꯃꯔꯝꯗꯤ ꯃꯥ ꯈꯤꯇꯪ ꯂꯣ ꯑꯣꯏꯅ ꯆꯪꯉꯛꯑꯁꯤꯀꯣ ꯑꯩ ꯍꯧꯖꯤꯛ ꯇ꯭ꯋꯤꯇꯔ ꯑꯦꯀꯥꯎꯟ ꯑꯇꯣꯞꯄ ꯑꯃ ꯍꯥꯞꯈ꯭ꯔꯦ ꯑꯗꯨꯒ ꯁꯤꯒꯨꯝꯕ ꯑꯦꯌꯔꯗ꯭ꯔꯣꯞ ꯀꯩꯀꯩ ꯇꯧꯕꯒꯤꯗꯤ ꯑꯩꯈꯣꯏꯒꯤ ꯇ꯭ꯋꯤꯇꯔꯒꯨꯝꯕ ꯑꯗꯒꯤ ꯗꯤꯁꯀꯣꯔꯠꯀꯨꯝꯕ ꯀꯩꯒꯨꯝꯕ ꯑꯦꯀꯥꯎꯟ ꯍꯥꯡꯇꯣꯛꯄꯤꯌꯨꯀꯣ ꯂꯩꯇ꯭ꯔꯒꯁꯨ ꯑꯗꯨꯝ ꯑꯗꯨ ꯃꯔꯨ ꯑꯣꯏꯅ ꯀꯩꯅꯣꯗ ꯆꯪꯉꯒ ꯁꯤꯗ ꯑꯦꯀꯥꯎꯟ ꯑꯣꯏꯅꯁꯨ ꯍꯥꯡꯕꯤꯔꯛꯑꯣ ꯑꯗꯨꯒ ꯁꯤꯒꯤ ꯃꯦꯁꯦꯁ ꯕ꯭ꯔꯥꯎꯖꯔꯁꯦ ꯆꯪꯉ ꯍꯥꯡꯕꯤꯌꯣ ꯕ꯭ꯔꯥꯎꯖꯔꯗ ꯁꯦꯞ ꯇꯧꯔ ꯂꯩꯍꯟꯕꯤꯌꯣꯕꯀꯣ ꯁꯤꯒꯨꯝꯕ ꯇꯧꯔꯛꯄꯗ ꯅꯨꯡꯉꯥꯏꯅꯕ ꯍꯥꯏꯇꯥꯔꯦ ꯁꯤꯗ ꯊꯣꯛꯂꯛꯑꯦꯀꯣ ꯑꯩꯒꯤ ꯇ꯭ꯋꯤꯇꯔ ꯀꯅꯦꯛ ꯇꯧꯅꯕ ꯊꯣꯛꯂꯛꯑꯦ ꯑꯣꯀꯦ ꯁꯤꯁꯦ ꯀꯅꯦꯛ ꯇꯧꯁꯤꯀꯣ ꯉꯁꯥꯏꯒꯤ ꯑꯦꯀꯥꯎꯟꯗ ꯊꯣꯛꯂꯛꯏꯕ꯭ꯔꯥ ꯌꯦꯡꯁꯤ ꯊꯣꯛꯂꯛꯇꯧꯗꯤ ꯃꯥꯟꯗ꯭ꯔꯦ ꯊꯣꯛꯂꯛꯇ꯭ꯔꯦꯀꯣ ꯃꯌꯥꯝ ꯑꯩ ꯑꯦꯀꯥꯎꯟ ꯅꯧꯕ ꯉꯁꯥꯏ ꯍꯧꯖꯤꯛ ꯆꯪꯈꯤꯕ ꯊꯣꯛꯂꯛꯑꯦ ꯑꯗꯨꯝ ꯑꯦꯀꯥꯎꯟꯁꯦ ꯃꯌꯥꯝ ꯄꯥꯏꯒꯦꯁꯨ ꯌꯥꯏꯀꯣ ꯁꯨꯃꯥꯏꯅ ꯇꯧꯕꯤꯔꯒ ꯍꯥꯏꯗꯤ ꯑꯗꯨꯝ ꯑꯇꯣꯞꯄ ꯍꯥꯡꯒꯦ ꯍꯥꯏꯔꯒꯕꯨꯗꯤ ꯀꯩꯝ ꯀꯥꯏꯗꯦꯕꯀꯣ ꯇ꯭ꯋꯤꯇꯔꯁꯦ ꯚꯦꯔꯤꯐꯥꯏ ꯇꯧꯔꯤ ꯑꯣꯀꯦ ꯍꯥꯏꯔꯛꯑꯅꯤ ꯑꯣꯀꯦ ꯇ꯭ꯋꯤꯇꯔ ꯚꯦꯔꯤꯐꯥꯏ ꯂꯣꯏꯈ꯭ꯔꯦꯀꯣ ꯃꯌꯥꯝ ꯁꯛꯁꯦꯁꯐꯨꯜ ꯑꯣꯏꯈ꯭ꯔꯦ ꯁꯤ ꯂꯣꯏꯔꯦ ꯁꯤꯒꯤ ꯃꯌꯥꯝ ꯁꯤ ꯂꯣꯏꯔ ꯃꯇꯨꯡꯗ ꯁꯤꯒꯤ ꯅꯦꯛꯁꯠꯅ ꯃꯈꯥ ꯊꯥꯏꯁꯦ ꯅꯝꯕꯤꯔꯣꯀꯣ ꯅꯦꯛꯁꯁꯦ ꯅꯝꯕꯤꯔ ꯃꯇꯨꯡꯗ ꯁꯤ ꯀꯩꯅꯣ ꯐꯪꯉꯦꯀꯣ 300 ꯀꯩꯅꯣ ꯐꯪꯈ꯭ꯔꯦꯀꯣ ꯕꯣꯜ ꯐꯪꯈ꯭ꯔꯦꯀꯣ ꯁꯨꯃꯥꯏꯅ ꯑꯩꯒꯤ ꯂꯤꯡꯛꯇ ꯆꯪꯕꯈꯩ ꯁꯨꯃꯥꯏꯅ ꯂꯣꯏ ꯐꯪꯅꯤꯀꯣ ꯂꯦꯠꯁ ꯒꯣ ꯇꯧꯔꯁꯦ ꯂꯦꯠꯁ ꯒꯣ ꯇꯧꯔ ꯃꯇꯨꯡꯗ ꯇꯥꯛꯁꯁꯦ ꯂꯩꯔꯤꯕ ꯇꯥꯛꯁ ꯃꯌꯥꯝꯁꯦ ꯂꯣꯏ ꯇꯧꯒꯗꯕꯅꯤ ꯁꯤꯒꯤ ꯗꯦꯂꯤ ꯆꯦꯛ ꯏꯟꯁꯦ ꯅꯨꯡꯇꯤꯒꯤ ꯕꯣꯜ 5 ꯐꯪꯕꯁꯦ ꯁꯤꯃ ꯀꯥꯎꯕꯤꯔꯅꯤꯀꯣ ꯁꯨꯃꯥꯏꯅ ꯅꯝꯃꯅꯤꯗꯅ ꯑꯗꯨꯒ ꯚꯦꯔꯤꯐꯥꯏꯗꯣ ꯅꯝꯃꯣꯕ ꯑꯗꯨꯝ ꯁꯤꯗ ꯐꯪꯈ꯭ꯔꯕꯅꯦꯀꯣ 305 ꯁꯨꯈ꯭ꯔꯦꯗꯅ ꯑꯩ ꯁꯤꯁꯦ ꯀꯩꯅꯣ ꯇꯧꯗꯦꯀꯣ ꯑꯗꯣ ꯃꯌꯥꯝꯅ ꯅꯨꯡꯉꯥꯏꯅꯕ ꯗꯦꯁꯛꯇꯣꯞ ꯁꯥꯏꯠꯇ ꯊꯝꯃꯒ ꯇꯧꯔꯒꯦꯁꯨ ꯌꯥꯏ ꯑꯗꯣ ꯁꯤ ꯍꯥꯏꯐꯦꯠ ꯐꯠ ꯆꯪꯉꯒ ꯐꯠ ꯊꯣꯛꯂꯛꯑꯒ ꯋꯥꯟꯁ ꯃꯌꯥꯝꯗ ꯑꯩ ꯍꯥꯏꯔꯝꯒꯦ ꯍꯧꯖꯤꯛꯀꯤ ꯑꯩꯒꯤꯗꯣ ꯀꯩꯅꯣ ꯀꯅꯦꯛ ꯇꯧꯈ꯭ꯔꯦꯗꯅ ꯇ꯭ꯋꯤꯇꯔ ꯀꯅꯦꯛ ꯇꯧꯈ꯭ꯔꯦꯗꯅ ꯑꯗꯨꯅ ꯇ꯭ꯋꯤꯇꯔꯒ ꯃꯔꯤ ꯂꯩꯅꯕ ꯌꯥꯎꯕꯈꯩ ꯍꯥꯏꯇꯥꯔꯦ ꯇ꯭ꯋꯤꯇꯔꯒ ꯃꯔꯤ ꯂꯩꯅꯕ ꯌꯥꯎꯕꯈꯩ ꯂꯣꯏꯅꯃꯛ ꯀꯩꯅꯣ ꯇꯧꯅꯦꯕ ꯁꯨꯃꯥꯏꯅ ꯇꯛ ꯆꯪꯉꯒ ꯐꯠ ꯂꯥꯎꯅ ꯕꯦꯛ ꯍꯟꯕꯤꯔꯛꯎꯕꯀꯣ ꯑꯗꯣ ꯁꯤ ꯚꯦꯔꯤꯐꯥꯏ ꯇꯧꯔꯒ ꯇꯛ ꯅꯝꯁꯤꯜꯂꯣꯕ ꯑꯗꯨꯝ ꯕꯣꯜ ꯑꯗꯨꯝ ꯐꯪꯒꯗꯕꯅꯤꯀꯣ ꯃꯌꯥꯝ ꯁꯤꯒꯤ ꯇ꯭ꯔꯤꯛꯁꯦ ꯇꯧꯕꯤꯌꯣ ꯍꯥꯏꯗꯤ ꯈꯨꯠ ꯆꯪꯉꯤꯗꯅ ꯆꯪꯗꯅꯕꯅꯤꯀꯣ ꯑꯩꯅ ꯍꯥꯏꯁꯦ ꯌꯥꯏꯀꯣ ꯃꯥꯒꯤ ꯀꯨꯏꯁꯁꯤꯁꯨ ꯇꯧꯁꯤ ꯑꯗꯨ ꯁꯤ ꯍꯥꯟꯅ ꯂꯣꯏꯁꯟꯁꯤꯀꯣ ꯇꯤꯡ ꯍꯔꯄꯜ ꯆꯪ ꯂꯣꯏꯔꯒ ꯚꯦꯔꯤꯐꯥꯏ ꯑꯗꯒꯤ ꯁꯤ ꯔꯤꯄ꯭ꯂꯥꯏ ꯀꯣ 2000 ꯕꯣꯜ ꯌꯧꯔꯦ ꯃꯌꯥꯝ ꯑꯣꯀꯦ ꯀꯨꯏꯁ ꯈꯛꯇꯪ ꯉꯥꯏꯔ ꯃꯥꯜꯂꯦ ꯑꯃ ꯋꯥꯠꯂꯤ ꯑꯗꯨꯒ ꯁꯤ ꯀꯨꯏꯁ 3 ꯂꯩꯔꯝꯃꯦꯀꯣ 3ꯁꯤ ꯌꯦꯡꯁꯤ ꯑꯍꯥꯟꯕꯁꯤ ꯀꯩ ꯍꯥꯏꯒꯦ ꯈꯪꯕ ꯁꯥꯁꯤꯀꯣ ꯃꯌꯥꯝ ꯁꯤꯖꯟ 1ꯗ ꯀꯌꯥꯝ ꯄꯥꯔꯇꯤꯁꯤꯄꯦꯠ ꯇꯧꯈꯤ ꯑꯗꯒꯤ ꯁꯤꯈꯩꯁꯦ ꯑꯟꯁꯔꯁꯦ ꯑꯩ ꯃꯌꯥꯝꯗ ꯍꯥꯏꯔꯛꯀꯦꯀꯣ ꯑꯗꯨꯝ ꯇꯧꯁꯟꯕꯤꯌꯣ ꯑꯍꯥꯟꯕꯒꯤꯁꯤꯅ 1.4 ꯃꯤꯂꯤꯌꯟ ꯁꯤ ꯑꯣꯏꯗꯣꯏꯕꯀꯣ ꯑꯅꯤꯁꯨꯕꯩꯁꯤꯅ ꯁꯤꯒꯤ ꯑꯔꯣꯏꯕꯩꯁꯤ ꯑꯣꯏꯗꯣꯏꯕ ꯃꯔꯤꯁꯨꯕꯁꯦ ꯃꯊꯪꯒꯤꯁꯤꯅ ꯁꯤ ꯑꯣꯏꯗꯣꯏꯕꯀꯣ ꯃꯌꯥꯝ ꯈꯪꯕ ꯌꯧꯔꯦꯀꯣ ꯁꯤ ꯃꯥꯏ ꯑꯣꯏꯔꯅꯤ ꯂꯦꯠꯁ ꯒꯣ ꯀꯪꯒ꯭ꯔꯦꯆꯨꯂꯦꯁꯟ ꯇꯧꯔꯛꯑꯦꯀꯣ ꯑꯗꯨꯒ ꯃꯊꯪꯒꯤ ꯀꯨꯏꯁ ꯑꯃꯨꯛ ꯇꯧꯁꯤ ꯃꯌꯥꯝ ꯀꯥꯏ ꯆꯠꯈ꯭ꯔꯦ ꯁꯤꯒꯤꯁꯤ ꯃꯤꯁꯟꯈꯩꯁꯦ ꯑꯗꯨꯝ ꯇꯧꯔꯒ ꯇꯣꯀꯟꯁꯦ ꯇꯥꯟꯒꯗꯣꯏꯅꯤꯀꯣ ꯃꯌꯥꯝ ꯑꯗꯨꯃ ꯀꯥꯎꯕꯤꯔꯨꯔꯅꯨ ꯁꯤꯅ ꯀꯣꯏꯁꯟ ꯀꯌꯥꯅꯣ ꯌꯦꯡꯁꯤꯀꯣ ꯀꯣꯏꯁꯟꯁꯦ 2 ꯑꯣꯏꯔꯦ 2 ꯑꯣꯏꯕꯁꯦ ꯑꯍꯥꯟꯕꯒꯤꯁꯤꯅ ꯁꯦꯀꯦꯟꯒꯤꯁꯤ ꯑꯣꯏꯗꯣꯏꯕꯀꯣ
ꯑꯗꯨꯒ ꯑꯅꯤꯁꯨꯕꯩꯁꯤꯅ 100K + ꯑꯣꯏꯗꯣꯏꯕꯀꯣ ꯁꯤꯁꯨ ꯆꯨꯝꯈ꯭ꯔꯦꯀꯣ ꯑꯩꯅ ꯆꯨꯝꯃꯤꯁꯦ ꯌꯥꯝ ꯈꯪꯅ ꯇꯧꯕ ꯅꯠꯇꯦꯀꯣ ꯁꯣꯝꯗ ꯌꯦꯡꯉ ꯇꯧꯔꯛꯏꯅꯤ ꯃꯌꯥꯝ ꯌꯥꯝ ꯈꯪꯕ ꯃꯥꯜꯂꯤ ꯀꯩꯝ ꯈꯪꯖꯕ ꯅꯠꯆꯗꯦ ꯀꯗꯥꯏꯗꯒꯤ ꯈꯪꯗꯣꯏ ꯑꯍꯨꯝꯁꯨꯕꯩꯁꯦ ꯑꯃꯨꯛ ꯇꯧꯔꯁꯤꯀꯣ ꯃꯌꯥꯝ ꯑꯍꯨꯝꯁꯨꯕꯩꯁꯤꯗꯤ ꯀꯣꯏꯁꯟ ꯑꯍꯨꯝꯁꯨꯕꯩꯁꯤꯅ ꯁꯤꯒꯤ ꯑꯍꯨꯝꯁꯨꯕꯩꯁꯦ ꯑꯣꯏꯗꯣꯏꯕꯀꯣ 400K + K followers on Twitter X ꯑꯣꯏꯗꯣꯏꯕ ꯁꯤ ꯀ꯭ꯂꯦꯝ ꯇꯧꯁꯜꯂꯣ ꯁꯤꯒꯤ ꯐ꯭ꯔꯤꯒꯤ ꯀ꯭ꯂꯦꯝ ꯃꯌꯥꯝꯁꯦ ꯃꯊꯪ ꯇꯧꯒꯗꯕꯅꯤꯀꯣ ꯁꯤ ꯇꯧꯁꯜꯂꯣꯕꯤꯌꯨ ꯃꯔꯝꯗꯤ ꯍꯌꯦꯡ ꯃꯁꯤꯡꯗꯣ ꯌꯥꯝꯅ ꯐꯪꯅꯕꯅꯤꯀꯣ ꯇꯥꯛꯁ ꯀꯩꯁꯦ ꯌꯥꯔꯤꯈꯩ ꯇꯧꯁꯜꯂꯣ ꯍꯥꯏꯁꯦ ꯃꯔꯤꯁꯨꯕꯩꯁꯦ ꯑꯃꯨꯛ ꯀꯣꯏꯁꯟ ꯀꯌꯥꯅꯣ ꯌꯦꯡꯁꯤ ꯑꯁꯤꯗ ꯑꯃꯈꯛꯇꯅꯤꯀꯣ ꯁꯤꯁꯤꯅ ꯁꯤꯗꯤ ꯌꯦꯡꯗ꯭ꯔꯁꯨ ꯈꯪꯉꯦ ꯑꯅꯤꯁꯨꯕꯩꯁꯦ ꯑꯣꯏꯗꯣꯏꯅꯤ ꯁꯨꯃꯥꯏꯅ ꯇꯧꯔꯦꯀꯣ ꯑꯗꯨꯒ ꯇꯥꯛꯁ ꯑꯇꯣꯞꯄ ꯂꯩꯕ꯭ꯔꯥ ꯌꯦꯡꯁꯤ ꯁꯤꯁꯤꯃ ꯋꯥꯔꯗꯄ꯭ꯔꯦꯁꯁꯤꯃ ꯁꯤꯁꯤꯃ ꯈꯤꯇꯪ ꯋꯥꯔꯞ ꯀꯥꯁ ꯍꯥꯏꯕ ꯁꯤꯁꯤꯃ ꯈꯤꯇꯪ ꯕꯦꯔꯥ ꯀꯥꯕꯅꯤꯀꯣ ꯈꯤꯇꯪ ꯅꯨꯡꯉꯥꯏꯇꯕꯅꯤ ꯁꯤꯅ ꯀꯩꯅꯣ ꯑꯩꯁꯨ ꯈꯪꯗꯦ ꯁꯤ ꯚꯦꯔꯤꯐꯥꯏ ꯇꯧꯁꯤ ꯁꯨꯃꯥꯏꯅ ꯇꯧꯔꯒ ꯂꯣꯏꯅ ꯆꯞꯈ꯭ꯔꯦ ꯁꯨꯃꯥꯏꯅ ꯇꯧꯔꯒ ꯂꯣꯏꯅꯃꯛ ꯀ꯭ꯂꯦꯝ ꯇꯧꯁꯟꯕꯤꯔꯣꯀꯣ ꯀ꯭ꯂꯦꯝ ꯇꯧꯕ ꯌꯥꯕꯒꯩ ꯍꯥꯏꯇꯥꯔꯦ ꯚꯦꯔꯤꯐꯥꯏ ꯇꯧꯔꯒ ꯑꯗꯨꯝ ꯇꯧꯕꯤꯔꯣ ꯁꯨꯃꯥꯏꯅ ꯇꯧꯔꯒꯅꯤ ꯄꯣꯏꯟꯠꯁꯦ ꯇꯥꯟꯗꯣꯏꯁꯦꯀꯣ ꯃꯌꯥꯝ ꯑꯗꯨꯗꯨꯅ ꯁꯨꯃꯥꯏꯅꯅꯤ ꯃꯌꯥꯝ ꯚꯦꯔꯤꯐꯥꯏ ꯁꯨꯃꯥꯏꯅ ꯃꯤꯁꯟꯈꯩꯁꯦ ꯚꯦꯔꯤꯐꯥꯏ ꯇꯧꯔꯒ ꯐꯨꯠꯕꯣꯜ ꯁꯤꯒꯤ ꯕꯣꯜ ꯃꯁꯤꯡꯁꯦ ꯁꯤꯁꯦ ꯌꯥꯝ ꯁꯤꯗꯅꯦꯕ ꯍꯌꯦꯡ ꯑꯦꯌꯔꯗ꯭ꯔꯣꯞ ꯄꯤꯔꯛꯀꯗꯣꯏꯁꯦꯀꯣ ꯃꯌꯥꯝ ꯑꯗꯨꯗꯨꯅ ꯁꯤꯁꯦ ꯌꯥꯝꯅꯕ ꯍꯣꯠꯅꯕꯤꯔꯣ ꯀꯝꯄꯜꯁꯔꯤ ꯂꯣꯟꯆ ꯇꯧꯔꯛꯀꯗꯕ ꯄ꯭ꯔꯣꯖꯦꯛꯅꯤ ꯑꯗꯣ ꯃꯌꯥꯝꯅ ꯑꯗꯣꯝꯒꯤ ꯐ꯭ꯔꯦꯟꯈꯩꯗ ꯔꯤꯐꯔꯦꯜ ꯊꯥꯒꯦ ꯍꯥꯏꯔꯁꯨ ꯁꯤꯗ ꯂꯩꯔꯦ ꯑꯗꯨꯒ ꯃꯌꯥꯝ ꯑꯗꯨꯝ ꯗꯤꯁꯀ꯭ꯔꯤꯞꯁꯟꯗ ꯂꯤꯡꯛ ꯄꯤꯔꯝꯒꯦ ꯁꯤꯒꯤ ꯂꯤꯡꯛꯁꯨ ꯄꯤꯔꯝꯒꯦ ꯑꯗꯨꯒ ꯇ꯭ꯋꯤꯇꯔꯒꯤ ꯂꯤꯡꯛꯁꯨ ꯄꯤꯔꯝꯒꯦ ꯃꯌꯥꯝ ꯐꯣꯂꯣ ꯇꯧꯁꯟꯕꯤꯔꯛꯑꯣ ꯑꯩꯁꯨ ꯐꯣꯂꯣ ꯕꯦꯛ ꯁꯣꯏꯗꯅ ꯇꯧꯖꯔꯒꯦꯀꯣ ꯁꯤ ꯍꯥꯏꯔꯒ ꯚꯤꯗꯤꯑꯣꯁꯤ ꯃꯇꯥꯡꯗ ꯂꯣꯏꯁꯤꯟꯖꯔꯒꯦ ꯃꯌꯥꯝ ꯑꯩꯅ ꯍꯥꯏꯕꯗ ꯁꯣꯏ ꯂꯥꯟꯒꯤ ꯑꯣꯏꯔꯁꯨ ꯃꯌꯥꯝꯅ ꯉꯥꯛꯄꯤꯌꯨ ꯑꯃꯗꯤ ꯍꯥꯏꯐꯝ ꯈꯪꯗ꯭ꯔꯦ ꯃꯌꯥꯝ ꯂꯣꯏꯁꯤꯜꯂꯒꯦ ꯐꯔꯦ ꯃꯌꯥꯝ